Majaibu kanglay ngakpa do nongsalan mitingol singi manakta lagladana. Nongsalan migi lusing purel poirei kumbaga unaram. Majaibu nanay ay ginakta lakpa bo kariwa aruwalay labage haibiyud. Angamba, ay na angamba ginakta laklibase nongsalan mi khara lawjage. Aduga ay gisatan bada Kongloy oy na punna satmina na bahay do na ay siya balaksaban. Pagani Majaibu lawbiyud. Ado ay kuy ining tawdagi ayaba di lawbirak labra. Angamba, madusu lawre ipaning tawdagi. Aduga ipaning tawnasu ayaba bibire. Ado di Majaibu na lami kaya puge hari. Aduga satan masat kadoriban namit na kari namita uwarabano Majaibu. Numit puding asine angamba. Aduga lanmise. Janiga yankay humpuromdi lawge haydo na kal. Ay satan ba kongloy sing aduga pulaga lanmi chahumsana na ba. Ado di angamba. Ngasidi kuyog di kuyog naman kreda. Majaibu na satan masat kadoribas. Adu way bataraga di angamba. Lanmi sing aduda hayruasi. Matam tengtagi gani. Makoy nga na kangalurasi. Potsay sing suyom sinagadawribanina. Hoy Majaibu. Asumna, Majaibu kanglay ngakpa. Nongsagi lusing mo pwede kongba makoy anido nongsalan mising. Chaniga yankay humpu do kaladana. Mopot machay lam chatpada puwa polam sing yom sinhalam. Ayuki saksara ba matong satan ba chatpada yawgada ba lami sahum mado Pothara matong namit yung bagi matong chat na nabagi damag haydo na Majaibu kanglay ngakpan. Mapaning tawamadi mamalay marimbi anida kurum laduna chat na bagi ayaba lawram. Aduga sana konong adu hadokto na chat kiram. Moy babu, ay di yadi yaning bapuklak trebo. Isa kanglay na lami mayam gatawraga. Satan basat kribase. Nati, mana salisi sabu parakadra haibani. Mi asuk yamna puraga saliba asibo. Satan basat pa haibasidi. Moy mga tarukta magsalaga. Pagadabani. Mama, haujik tawa ngangan. Nasado satrikanda hayo bayada bro. Wakan gawi haudre. Ngarang di wari nungay rikanda. Aduna haujik tawa kalakbani. Mama, Nachagisu wakal lama layramgani. Adunani, nasana handaki satan masatpa sida lami chahum mamuk puraga chatlibasi. Kari karamba wakanno. Satan basatpadabu lami asuk yamna puri basibo. Mama, jingdum mamanay khairaga satan naba pubo iramgani. Lami singasi. Jingdum mamanay khairaga satan bahari base. Lami mga tarana yapo tine nangbo. Yingoy, jingnung umang wamang manung haiba sidi. Sakay miyoy babu hatok pangamba halaga chabangamba mayamam layribanine. Madu singdo ay koy miyoy yamna sangsilabadine. Ay koy itakta karisu tawba ngamloy dawribanine mama. Adu oiramdadana hayeng migi laybakta lan macha masa taraga. Nay khayru na ba oiramadi mapaning thaw matha sani se. Ay mama, nang mo nasado adum na tawrakadaba manbran. Nasagi pukchel magul khangdraba maleda mama nang. Khangida, kaidaw bagi khangoy dawri no moy babu. Aduda mama oibi ay khoidi. Isagi sum wajabani. Waro no mama. Nasano pa hanse kaysu tawrida. Adu sharuk ngahak potharo se. Namit laydara banine nang bo. Hoy, potharo rasi. Somda, sana pak laybakta, maitra pak laybakta gi sagol pau pibala iba lami ohumado. Sana pak laybaki sana kunung manungda ayaba lawraduna. Ningthaw kuringi manakta changaklam. Iningthaw Nanay ekoy na ining tawbo sana kuya kada punem zarida.
नखोई अहुमदी मैत्रबाकी लानमीसिंग ओइरे हायो आई नाक्ता लाकपदी करी पाव पुरकलीबनु नखोई इनिंगथौ अखोई इनिंगथौना लेबाक तरेट असिबो पुनसिन्नबा हाइबगे इनिंगथौगी मनाक्ता पाव असि पीबा लाक्चरेबने ओ आई खांगले इताउनिंग थौना आइबु लाउ हारिबा सोइदन ओइरमलगने इनिंगथौबो लेबाक पुनसिन्बगी पुनबा असिबो हतक्ति इनिंगथौगी लेबाकता पुल्लसे हाइरिदो अखोई इनिंगथौना ओ आई ज्ञान तारे इताउनिंग थौना नखोइबु थारकलिबा से लेबाक पुनसिनबगी मिफम असि आइगी लेबाकता पांगथुलसे हाइन थारकलिबने मानी इनिंगथौ अचुम्बने अदुगा इनिंगथौगी लेबाकता पांगथोक्कदोरिबा असिगी मरमदि ममांगदा लेबाक पुनसिनबगी वा हौदोक्पदा याखिदबा लेबाक अनि यावखिबना अखोइगी लेबाकता मिफम असि करिगुमा पांगथोक्लबदि लेबाक अनिगी निंगथौ अनिदो लाक्लरोय खनबगिने निंगथौ लानमीसिंग मदुसु पुमनमक आई ज्ञान तारे अइना पुमनमक सिल्लगे नखोइगी इनिंगथौ अदुदा हाइरु होय हाइजगे इनिंगथौ अदो इनिंगथौ मिफम मद पांगथोक्कदबा नुमित्तसु खहनबियुदो अखोइदा फारे फारे हयेंग अइना हलवाइरमदाइ मिकुप अदुदा आई नखोइदा हयेंग हाइरगे फागने इनिंगथौ नखोइ अहुम सुवारमलनि अदुना ngaihak potharo aigi lanmi asigi matung nakhoi loinamak inaro nakhoi leinanaba ka aina sillage ko फागने इनिंगथौ langjingpur langamba hojik maitrapak tagi sagol paw puraga lakliba da tahoridana ताहौरे इनिंगथौ aduna leibak manga gi ningthau singi manakta sagol paw piba chatnanaba lanmi singna hakna sinduna thak फागने इनिंगथौ ननाइना सिन्दुना थाजख्रगे अदो पुनगदबा नुमित अदुदि करी नुमित्ता ओइरगने इनिंगथौ yamna thuna numit lepsinbada yaroi angamba aduna lakliba saisat kungo humdoi numit asida mifam masibu pangthoklagani numit ase yodingai matamda nongma wali kanda aikhoi leipakte yora o haiduna paw asibu pihal इनिंगथौ अदुदि नुमित तरानिदि वाटलिनेको wali angamba ado yarabadi ngasi adum sagol paw piba do thak ai tinthaba pamdi ko ngamba होय इनिंगथौ ngasi adum थाजख्रगे thakro ngamba अदुदि ननाइ अय अमुक थोक्चरुगिगे इनिंगथौ phagani ngamba मथंग नुमितनि मैत्रपागी सगोल पाव पीब लाक्पा लामी अहुम मदो निंगथौ कोरियंगा वारी सानरम इनिंगथौ अखोइ सि हौजिक दुम हलवाई जख्रगेदो यारगदि hoi halwai adubo nakhoibu saksanarabo sadrabo oiragadi sathoklaga phasna halwai rodana इनिंगथौ चाकपुदि चाजरेदो ada aikhoigi konong ngasigi chak insang gi mahaubo karam tawgina khoibo इनिंगथौ चाक एनसांगी ओइनदि अदुम फजना हावरेदा इनिंगथौ अदो करी नमित तागदरिबनो मिफम हाइबदबो haima aidi ikawbu kawthu uredana madugi wado nahakna ningsinglakliba siyamna phare aikhoigi leipak taret punsinbagi matangda mifam tawgadoriba se hojik lakliba jaisat kungo humdoi numit asida pangthoklagani अदुदि इनिंगथौ अखोइगी इनिंगथौदा पावसे ममुत्ता हना तमजरुरगे phare lani tamlo wam haige wafam mado pangthokadoriba nongma walikan ai sana konong asida loina thungaradabani ko adun wafam masisu itawning thau mangoda phajna khanganbira फागने इनिंगथौ खंगनजगेदो phare nakhoi ahumsu halwairani hairabanina numit yunglaktingai matam masida aduma khongsa lauro फागने इनिंगथौ असी हारगा मखोय अहुमदो निंगथौ कोरिंगदा इकाय खुमनब उलमगा थोखिरम
ꯅꯤꯡꯊꯧ ꯀꯣꯏꯔꯦꯡꯒꯤ ꯃꯆꯥꯅꯨꯄꯤ ꯊꯣꯏꯕꯤ ꯑꯗꯨ ꯃꯍꯥꯛꯀꯤ ꯀꯣꯅꯨꯡ ꯃꯅꯨꯡꯗ ꯂꯩꯕ ꯃꯇꯥ ꯈꯔꯒ ꯇꯧꯔꯒ ꯀꯣꯅꯨꯡꯒꯤ ꯍꯩꯀꯣꯜ ꯂꯩꯀꯣꯜ ꯅꯤꯡꯊꯤꯖꯅ ꯂꯩꯔꯤꯕꯁꯤꯡ ꯑꯗꯨꯕꯨ ꯌꯦꯡꯁꯤꯟꯕ ꯆꯪꯉꯛꯂꯝꯃꯤ꯫ ꯃꯖꯥꯏꯕꯦꯝꯃ, ꯃꯅꯨꯡꯁꯤꯗ ꯄꯥꯜꯂꯤꯕ ꯍꯩ ꯂꯩ ꯃꯌꯥꯝꯁꯦ ꯇꯤꯟ ꯑꯃꯠꯇ ꯆꯥꯗꯦ ꯍꯟꯗꯛꯇꯤ꯫ ꯍꯥꯏꯒꯨꯝꯗꯅ ꯆꯥꯗꯦꯅꯦ ꯍꯟꯗꯛꯇꯤ ꯏꯇꯥ꯫ ꯃꯁꯤ ꯃꯖꯥꯏꯕꯦꯝꯃꯅ ꯋꯥꯅ ꯁꯦꯟꯅꯖꯕꯗꯨꯗ ꯂꯥꯏꯅ ꯎꯕꯤꯗꯅ ꯇꯤꯟ ꯆꯥꯍꯟꯕꯤꯗ꯭ꯔꯕ ꯖꯥꯠꯅꯤ꯫ ꯑꯣ ꯃꯖꯥꯏꯕꯦꯝꯃ, ꯑꯝꯇ ꯉꯥꯏꯕꯤꯈꯣ, ꯅꯈꯣꯏ ꯃꯔꯛꯇꯨꯗ ꯑꯩꯁꯨ ꯈꯔ ꯌꯥꯎꯖꯔꯛꯀꯦ꯫ ꯍꯩꯃ, ꯃꯖꯥꯏꯕꯦꯝꯃ ꯀꯧꯔꯛꯏꯁꯤꯗꯤ ꯃꯖꯥꯏꯕꯦꯝꯃꯗ ꯉꯥꯎꯖꯕ ꯐꯝꯅꯥꯏꯕꯒꯤ ꯃꯆꯥꯅꯨꯄꯥ ꯈꯥꯕꯗꯨꯅꯤꯅꯦ꯫ ꯑꯦ, ꯃꯥꯗꯤ ꯀꯃꯥꯏꯅ ꯎꯍꯧꯔꯤꯖꯥꯠꯅꯣ ꯑꯩꯈꯣꯏꯅ ꯁꯤꯗ ꯆꯪꯉꯛꯄꯁꯦ? ꯃꯖꯥꯏꯕꯦꯝꯃ, ꯈꯣꯏꯃꯨ ꯅꯨꯃꯤꯠ ꯇꯥꯈ꯭ꯔꯕ ꯂꯩꯗꯨꯗꯤ ꯄꯥꯏꯁꯤꯜꯂꯛꯂꯒ ꯇꯣꯡꯗꯨꯅ ꯂꯩꯍꯤ ꯆꯨꯞꯈꯤꯗꯕ ꯌꯥꯎꯕ꯭ꯔꯣ? ꯂꯩꯍꯤ ꯂꯣꯏꯅ ꯆꯨꯞꯄꯒ ꯄꯥꯏꯈꯤꯕ ꯉꯥꯛꯇꯅꯤ꯫ ꯑꯗꯨꯅ ꯇꯥꯗ ꯈꯥꯕꯁꯨ ꯃꯖꯥꯏꯕꯦꯝꯃꯕꯨ ꯄꯥꯝꯖꯕ ꯅꯨꯡꯁꯤꯖꯕꯅꯤꯅ ꯃꯥꯒꯤ ꯅꯨꯡꯁꯤꯕꯗꯣ ꯐꯪꯅꯕ ꯏꯇꯥꯒꯤ ꯅꯥꯛꯇ ꯂꯥꯛꯏꯕꯅꯤ꯫ ꯌꯥꯔꯦ ꯏꯇꯥ, ꯅꯪꯁꯨ ꯉꯁꯥꯏꯗꯒꯤ ꯆꯤꯟꯗꯣ ꯂꯦꯞꯇꯦ, ꯑꯝꯇ ꯂꯦꯞꯄꯣ꯫ ꯊꯣꯏꯕꯤ, ꯑꯩꯅ ꯀꯧꯕꯒ ꯇꯥꯗꯒ ꯆꯠꯈꯤꯕꯗꯨꯕꯨ ꯀꯔꯤꯒꯤꯅꯣ? ꯅꯪꯒꯤꯁꯦ ꯑꯩꯕꯨ ꯋꯥꯍꯜꯂꯤꯔꯣ ꯊꯣꯏꯕꯤ? ꯏꯁ, 이분 가버디 아이기 동다 그리기 락리바노. मजाइबेमा थोइबे खंमन खिजेदना हाकसे ꯈꯪꯗ꯭ꯔꯦꯗ ꯏꯕꯨꯡ ꯈꯥꯕ꯫ ꯑꯗꯣ ꯊꯣꯏꯕꯤꯒꯤ ꯃꯇꯥꯁꯤꯡ, ꯅꯈꯣꯏ ꯈꯔ ꯂꯥꯞꯅ ꯆꯠꯂꯒ ꯂꯩꯌꯣ, ꯅꯠꯇ꯭ꯔꯒ ꯑꯩꯒꯤ ꯏꯅꯥꯏꯁꯤꯡ ꯑꯁꯤꯒꯤ ꯉꯥꯏꯍꯥꯛ ꯋꯥꯔꯤ ꯋꯥꯇꯥꯏ ꯇꯧꯔꯨꯔꯣ꯫ ꯇꯧꯔꯛꯑꯅꯤ ꯏꯕꯨꯡ ꯈꯥꯕꯕꯨ ꯍꯦꯛ ꯂꯥꯛꯑꯗꯤ꯫ ꯍꯦꯔꯥ, 이비마ꯊꯣꯏꯕꯤꯒ ꯑꯩꯒꯤꯒ ꯋꯥꯔꯤ ꯑꯁꯤꯗ ꯅꯣꯏꯅ ꯇꯥꯕ ꯌꯥꯄꯣꯠꯇꯦꯗ꯫ ꯏꯁ, ꯋꯥꯔꯤꯗꯣ ꯆꯠꯇ ꯆꯠꯊꯣꯛꯍꯧꯔꯒꯦ꯫ ꯂꯥꯛꯑꯣ ꯏꯇꯥꯁꯤꯡ꯫ ꯊꯣꯏꯕꯤ, ꯅꯇꯥꯁꯤꯡꯁꯨ ꯈꯔ ꯂꯥꯞꯅ ꯆꯠꯊꯣꯛꯈ꯭ꯔꯦ, ꯋꯥꯗꯨ ꯈꯔ ꯉꯥꯡꯉꯧꯗꯅ꯫ ꯑꯩꯗꯤ ꯏꯕꯨꯡ ꯈꯥꯕꯗ ꯀꯔꯤ ꯋꯥꯍꯩ ꯍꯥꯏꯔꯒ ꯋꯥꯔꯤ ꯁꯥꯅꯤ? ꯑꯩ ꯈꯪꯉꯦ, ꯅꯪꯒꯤ ꯋꯥꯔꯤ ꯊꯣꯛꯈꯤꯔꯣꯏ꯫ ꯋꯥꯔꯤ ꯊꯣꯛꯅꯕ ꯑꯩꯅ ꯅꯍꯥꯟ ꯍꯥꯏꯈꯤꯕ ꯋꯥꯗꯨꯒꯤ ꯄꯥꯎꯈꯨꯝ ꯄꯤꯔꯛꯑꯣꯗꯅ ꯊꯣꯏꯕꯤ꯫ ꯏꯕꯨꯡ ꯈꯥꯕ, ꯅꯆꯟ ꯑꯣꯏꯕꯤ ꯑꯩ ꯃꯇꯝ ꯈꯔꯇꯪ ꯂꯧꯖꯈꯤꯒꯦ, ꯃꯗꯨꯒꯤ ꯄꯥꯎꯈꯨꯝꯗꯨꯒꯤ ꯑꯣꯏꯔꯕꯗꯤ꯫ ꯑꯁ ꯊꯣꯏꯕꯤ, ꯌꯥꯔꯗꯤ ꯍꯧꯖꯤꯛ ꯄꯤꯔꯝꯃꯣ, ꯀꯨꯏꯃꯜꯂꯦꯃꯤ ꯃꯇꯝ ꯂꯧꯔꯤꯁꯦ꯫ ꯏꯕꯨꯡ, ꯅꯆꯟꯅ ꯍꯥꯟꯅꯁꯨ ꯑꯗꯨꯝ ꯍꯥꯏꯖꯔꯤꯕꯗꯨꯅꯤ, ꯅꯨꯄꯥꯅ ꯅꯨꯡꯁꯤ ꯄꯥꯝꯃꯤ ꯍꯥꯏꯔꯛꯑꯦ ꯍꯥꯏꯗꯨꯅ ꯅꯨꯄꯥꯗꯨꯒꯤ ꯃꯇꯤꯛ ꯃꯒꯨꯟ ꯂꯝꯆꯠ ꯁꯥꯖꯠ ꯈꯪꯗꯅ ꯌꯥꯊꯣꯛꯄꯗꯨꯗꯤ ꯅꯆꯟ ꯄꯥꯝꯖꯗꯦ, ꯑꯗꯨꯒꯤꯅꯤ꯫ ꯑꯩ ꯁꯥꯎꯅꯤꯡꯉꯦ ꯊꯣꯏꯕꯤ, ꯑꯩꯁꯤꯕꯨ ꯏꯊꯤ ꯏꯊꯧꯅ ꯀꯌꯥꯝ ꯂꯩꯇꯅ ꯎꯔꯒꯦꯕ ꯅꯪꯅ? ꯅꯠꯇꯦꯅꯦ, ꯑꯩꯁꯤꯕꯨ ꯀꯌꯥꯝ ꯂꯝꯆꯠ ꯂꯨꯗꯕ ꯃꯤ ꯃꯥꯜꯂꯒꯦ? ꯏꯕꯨꯡ, ꯑꯁꯥꯎ ꯄꯔꯩ ꯆꯠꯂꯛꯈꯤꯅꯣ, ꯑꯝꯇ ꯐꯥꯗꯕꯤꯈꯣ꯫ ꯀꯔꯤꯒꯤ ꯁꯥꯎꯅꯤꯡꯉꯣꯏꯗꯧꯔꯤꯅꯣ? ꯁꯥꯎꯔꯛꯄ ꯇꯥꯕꯅꯤꯅꯦ꯫ ꯑꯗꯣ ꯊꯣꯏꯕꯤ, ꯅꯍꯥꯛ ꯑꯇꯣꯞꯄ ꯂꯝꯂꯥꯟꯕ ꯅꯨꯄꯥ ꯑꯇꯣꯞꯄꯒ ꯅꯨꯡꯁꯤꯅꯕꯒ ꯌꯥꯔꯣꯏꯀꯣ? ꯑꯩꯒꯤ ꯄꯥꯎꯈꯨꯝ ꯄꯤꯔꯝꯗꯅ ꯅꯪ ꯑꯃꯠꯇ ꯇꯧꯕ ꯌꯥꯔꯣꯏ꯫ 이분 가버기 와리세. 노코노 두마이나 아이부 우시다바 말이. 아로 토이비 아이기 버쿰 삐름드비 람라면 누빠가 핵 농시나르바 아이부 와롱 낭부 파라가 핵 달라오고 도리버니. ngamadi phazong ne aibu phaba lakprabu lurel kenjasani. 토이비 핵 뜨뻥 kiến 메야 버때다. 너희 루레ල් 까이도 아이수 어쩌면 그리 해있다면 미워이디 나때고. ꯑꯗꯨꯕꯨꯗꯤ ꯈꯪꯉꯤꯗ ꯏꯕꯨꯡ ꯈꯥꯕ, ꯇꯧꯕꯇꯕꯨ ꯂꯩꯕꯥꯛꯁꯤꯒꯤ ꯂꯥꯟꯃꯤ ꯑꯣꯏꯌꯨ ꯌꯥꯗꯕ ꯈꯛꯇꯅꯤ꯫ ꯑꯗꯨꯒꯤꯗꯤ ꯑꯩꯅ ꯂꯥꯟꯃꯤ ꯑꯣꯏꯔꯣꯏꯅ ꯑꯣꯏꯗꯕꯅꯤ꯫ ꯑꯗꯣ ꯊꯣꯏꯕꯤ, ꯅꯍꯥꯛꯅ ꯑꯣꯏꯌꯨ ꯍꯥꯏꯔꯗꯤ ꯑꯣꯏꯒꯦ, ꯅꯁꯨꯝ ꯂꯥꯡꯒꯤꯗꯃꯛ꯫ ꯏꯕꯨꯡ, ꯅꯆꯟꯗꯤ ꯅꯤꯡꯊꯧꯒꯤ ꯃꯆꯥꯅꯨꯄꯤꯅꯤꯅ ꯍꯌꯦꯡ ꯑꯩꯒꯤ ꯏꯄꯨꯔꯣꯏꯕ ꯑꯣꯏꯒꯗꯕ ꯃꯤꯁꯛꯇꯣ ꯊꯧꯅꯥ ꯐꯕ, ꯁꯥꯗ ꯂꯥꯟꯗ ꯊꯧꯕ, ꯑꯩꯕꯨ ꯐꯖꯅ ꯉꯥꯛꯄꯤ ꯁꯦꯟꯕꯤ ꯉꯝꯕ ꯄꯥꯝꯃꯤ꯫ ꯑꯁ, ꯑꯗꯨꯒꯤꯕꯨ ꯑꯩꯁꯨ ꯂꯥꯟꯒꯤ ꯊꯥꯡ ꯇꯥꯁꯤꯡ ꯂꯣꯏꯅ ꯍꯩ ꯀꯩꯅꯣ꯫ ꯍꯌꯦꯡ ꯅꯪꯕꯨ ꯊꯧꯅꯥ ꯐꯅꯗꯤ ꯉꯥꯛꯄ ꯉꯝꯅꯤ ꯑꯩꯅ꯫ ꯅꯆꯟ ꯑꯣꯏꯕꯤ ꯑꯩꯗꯤ ꯍꯧꯖꯤꯛꯇꯒꯤ ꯄꯥꯝꯃꯤ꯫ ꯑꯗꯣ ꯅꯆꯟ ꯑꯃꯨꯛ ꯏꯇꯥꯁꯤꯡꯒꯤ ꯃꯅꯥꯛꯇ ꯆꯠꯂꯨꯈꯤꯒꯦ꯫ ꯏꯕꯨꯡ ꯈꯥꯕ,
ngahak leibihokho. ꯑꯦ ꯉꯥꯏꯈꯣ ꯊꯣꯏꯕꯤ ꯑꯩꯒꯤ ꯊꯃꯣꯏꯒꯤ ꯋꯥꯍꯪꯒꯤ ꯄꯥꯎꯈꯨꯝ ꯑꯃꯨꯛꯇ ꯄꯤꯔꯝꯃꯣ ꯊꯣꯏꯕꯤ ꯄꯥꯎꯈꯨꯝ ꯄꯤꯔꯝꯃꯣ ꯍꯥꯏꯕꯅꯤ ꯑꯁ ꯉꯁꯤꯁꯨ ꯄꯤꯔꯝꯗꯕꯤ ꯃꯃꯥꯟꯅꯕꯤꯒꯤ ꯃꯅꯥꯛꯇ ꯆꯠꯈ꯭ꯔꯦꯕ ꯈꯥꯕ ꯑꯗꯣ 마가 락미나리바 마나이 카라도 뿌럽뿌럽 정실락라가 아숨나와 항악람 앙암바기 타모이기 볶음마두부 마자이비만에 비락라바 까이다기노 어kum가마도 비람데 거이노네 하이시부 앙암바 어이디 마자이비만에 노가 신키바드다 볶음 비람라바나 칼로라가 하이행슐라가 딱간 어kum 비디보 마나디 숭엄가말로 앙암바 마학나 야드라가나 닝타우데 헥다 하시러시라 가나시 마자이붕우 깡레잉악 보호이도 마코이 랄미 짜훔마도 찡마야마다기 사따라가 아숨마숨 까칼락바시다 사지 싱가마디 라목 카라 파라마마똥 마카따나 사지 마싱탁드 시엔기바 따나락람 마자이붕어 아솜데 쫑어가 띠가 까쁜 홍들이 마자이붕어 람싱 핫오그다바 마코이는 싱마이시기 왕오들 란타그라바디 바락다그니 코이다 코이 마자이붕어 할라오라기 에 마자이붕어 ጤንዘኝነ 빠이크레 사지도 아무도 작신사이 호 아두니다나 농사 란미 싱나 따나 크라바사지보 힝는 난토건기 하이브라네 마자이붕어 사지도 마시다 레이저 하이 어두디 사가이마 사라가 마카다 부탁히나바 따오르시 마자이붕어 야라니 나나 애기 랭좀다 파이니 헥타 하빠가 부타자락라게 마자이붕어 망타비로 파레 부타로 농사랄미니 하이브다 좀 닝아이 오이데도 아이코기 뿌락리바 사싱시 랭좀다 로이나 하부가 뿌락리바세 싹톡사이도 우부다 아숨나 와리 사나나 마카다 꿈다락람이 마탕기 놈이니 사나박다 파우 피바 찰러블 랄미 어흠마도 마이트라파기 사나코농 여럭라드나 닝타욱 통엄마기 마나악다 짱악라가 사나박 레바키 닝타욱 꼬이랭 하이라키바 와펑 코딩 로이네 따맘라가 토키다 통엄바도 밤나이바 앙엄마 톡싱이 마나악다 락라드나 사나박다기 뿌락리바 파욱싱나다보 밤나이바 마코이 싱다소 강할람 누미당이 마땀니 락징 뿌렐 ngan바도 마파닝 톡이 마나악다 짱락라가 와리 사람 이파닝타우 락리바 쯧쯧 굴럼도이지다 방톡까도리바 레박 트렛 무산바기 미팜마세 나사이수 여우저러 하이브라 ngan바 라아누다 이파 각다막 아두막 찰루라게 아두가 이파나 삿크링에다 레바세 이사나 ngan가오로 이파닝타우 나사기디 그슈 까이디다 이파나 파니 하이브도 나사 인자게 아두니다나 하이브 인바 이사 하이바시데 ꯑꯗꯣ ꯏꯄꯥ ꯅꯤꯡꯊꯧ ꯅꯆꯥ ꯑꯩ ꯂꯥꯛꯄ ꯌꯥꯒꯗ꯭ꯔꯣ ꯌꯥꯝ ꯂꯥꯛꯅꯤꯡꯉꯤ 이차렘비 락가누다 이파나 찰리바세 그슈 꾸이나 레라까다바 나테 투나 좀 할와이까도리바네 ꯊꯨꯅ ꯍꯜꯋꯥꯏꯔꯛꯑꯁꯨ ꯅꯣꯡ ꯅꯤꯅꯤ ꯈꯛꯇ ꯂꯩꯔꯛꯑꯁꯨ ꯂꯥꯛꯀꯦꯕ ꯂꯝ ꯌꯥꯝ ꯆꯠꯅꯤꯡꯉꯦꯕ 닝아이 떨었거노 이사렘비 낭보 마탕도 오이나 쌌시고 한다기 공잣 아시디 레박 따렛기 아루바 미팜 떠고 쌌빠니나 이짜야오 농아이로이고 ꯑꯁ ꯏꯄꯥ ꯅꯤꯡꯊꯧꯁꯤꯗꯤ ꯇꯜꯂꯤꯕꯣ 야레 렘비 마레이 떠오르노 농마 ꯆꯠꯂꯒ ꯂꯣꯏꯔꯦ ꯑꯗꯨ 이마디 까이데 레호르게 마파나 푸나 톡미나기ꯕꯗꯣ ꯏꯃꯥꯕꯨꯗꯤ ꯀꯥꯗ ꯄꯣꯠ ꯆꯩ ꯂꯣꯏꯁꯤꯟꯅꯤꯅ ꯆꯪꯈꯤꯕꯅꯤ 아도 이사하고 tumning드리보 nganna tumthourodana ꯑꯁ ꯇꯨꯝꯅꯤꯡꯗ꯭ꯔꯤꯗ ꯏꯄꯥ ꯅꯤꯡꯊꯧ ꯉꯥꯏꯍꯥꯛ ꯏꯇꯥꯔꯣꯏꯁꯤꯡꯒ ꯋꯥꯔꯤ ꯋꯥꯇꯥꯏ ꯇꯧꯔꯨꯈꯤꯒꯦ 호이 ꯊꯦꯡꯅꯗꯤ ꯇꯨꯝꯒꯅꯨꯀꯣ ꯍꯣꯏ ꯏꯄꯥ ꯅꯤꯡꯊꯧ 이파닝타우 하이행 항짓세 눅축 레박다 이코이기 뽀톡싱 타나바
ꯁꯦꯝ ꯁꯥꯕꯁꯨ ꯂꯣꯏꯔꯕꯅꯤ ꯌꯥꯝꯅ ꯐꯔꯦꯅꯦ ꯑꯗꯨꯗꯤ ꯑꯗꯣ ꯌꯥꯔꯤꯃꯈꯩꯗꯤ ꯑꯐꯕ ꯄꯣꯠꯂꯝꯁꯤꯡ ꯊꯥꯒꯗꯕꯅꯤꯀꯣ ꯊꯥꯔꯝꯗꯥꯏꯗ ꯃꯨꯟꯅ ꯌꯦꯡꯁꯤꯟꯒꯗꯕꯅꯤ ꯌꯦꯡꯁꯤꯟꯒꯤ ꯏꯄꯥꯅꯤꯡꯊꯧ ꯑꯗꯨ ꯏꯄꯥꯅꯤꯡꯊꯧ ꯅꯆꯥꯗꯤ ꯄꯥꯈꯠꯆꯕ ꯑꯃꯗꯤ ꯑꯗꯨꯝ ꯄꯣꯛꯏꯀꯣ ꯑꯩꯈꯣꯏꯒꯤ ꯂꯝꯃꯤ ꯇꯤꯡꯒꯣꯜ ꯑꯅꯤ ꯅꯨꯡꯆꯨꯞ ꯂꯩꯕꯥꯛꯇ ꯂꯩꯍꯧꯔꯤꯕꯁꯤꯡꯗꯣ ꯃꯣꯏꯒꯤ ꯈꯟꯕꯗ ꯍꯣꯏ ꯄꯥꯈꯠꯐꯝ ꯊꯣꯛꯏ ꯊꯥꯖꯕ ꯌꯥꯕ ꯃꯇꯝ ꯅꯠꯇꯦ ꯈꯦꯜꯇꯥ ꯂꯩꯕꯥꯛꯀꯤ ꯅꯤꯡꯊꯧ ꯆꯇ꯭ꯔꯄꯇꯤꯗꯣ ꯊꯥꯖꯕ ꯌꯥꯕ ꯅꯠꯇꯦ ꯑꯗꯨ ꯏꯄꯥꯅꯤꯡꯊꯧ ꯍꯌꯦꯡ ꯑꯃꯨꯛ ꯑꯩꯈꯣꯏꯒꯤ ꯂꯝꯃꯤ ꯇꯤꯡꯒꯣꯜ ꯑꯅꯤꯗꯨꯒꯤ ꯃꯊꯛꯇ ꯂꯃꯟ ꯈꯨꯝꯃꯤꯅꯤ ꯍꯥꯏꯅ ꯂꯥꯟ ꯇꯧꯁꯤꯜꯂꯒ ꯂꯣꯏꯅ ꯍꯥꯠꯈ꯭ꯔꯒꯗꯤ ꯃꯥꯡꯖꯕ ꯍꯥꯏꯕꯗꯨ ꯑꯣꯏꯒꯅꯤ ꯑꯩꯈꯣꯏꯗ ꯑꯗꯨꯝ ꯍꯥꯏꯅ ꯇꯧꯔꯒꯅ ꯂꯥꯟ ꯑꯃꯨꯛ ꯍꯟꯅ ꯇꯥꯁꯤꯜꯂꯒ ꯅꯤꯡꯊꯧ ꯆꯇ꯭ꯔꯄꯇꯤꯁꯨ ꯌꯥꯎꯅ ꯍꯥꯠꯇꯣꯛꯂꯗꯕꯅꯤ ꯏꯄꯥꯅꯤꯡꯊꯧ ꯃꯊꯪꯗ ꯂꯥꯟ ꯇꯥꯁꯟꯕ ꯍꯥꯏꯕꯁꯦ ꯍꯟꯗꯛꯇꯤ ꯈꯔ ꯂꯨꯅ ꯊꯣꯛꯀꯅꯤꯗ ꯃꯔꯝꯗꯤ ꯃꯣꯏꯗꯤ ꯍꯥꯟꯅꯗꯒꯤ ꯍꯦꯟꯅ ꯆꯦꯛꯁꯤꯟ ꯊꯧꯔꯥꯡ ꯂꯧꯈꯠꯇꯨꯅ ꯃꯈꯣꯏꯒꯤ ꯅꯨꯡꯆꯨꯞ ꯂꯩꯕꯥꯛ 8 ꯑꯗꯣ ꯄꯨꯟꯁꯤꯜꯂꯛꯀꯗꯕ ꯃꯥꯜꯂꯤ ꯏꯄꯥꯁꯨ ꯃꯗꯨ ꯍꯥꯟꯅ ꯈꯪꯏ ꯑꯗꯨꯅꯅꯦ ꯍꯧꯖꯤꯛ ꯑꯩꯈꯣꯏꯒꯤ ꯂꯩꯕꯥꯛ 8 ꯑꯁꯤ ꯄꯨꯟꯁꯤꯟꯅꯕꯒꯤꯗꯃꯛ ꯍꯣꯠꯅꯔꯛꯂꯤꯕ ꯑꯁꯤ ꯑꯩꯈꯣꯏꯒꯤ ꯄꯥꯡꯒꯜ ꯀꯟꯈꯠꯇꯕ ꯌꯥꯗꯦ ꯏꯄꯥꯅꯤꯡꯊꯧ ꯂꯩꯕꯥꯛ 8 ꯄꯨꯟꯁꯤꯜꯂꯒ ꯑꯩꯈꯣꯏꯒꯤ ꯂꯥꯟꯃꯤꯒꯤ ꯃꯄꯥꯡꯒꯜ ꯀꯜꯂꯕꯗꯤ ꯅꯨꯡꯆꯨꯞ ꯂꯩꯕꯥꯛꯁꯤꯡ ꯄꯨꯟꯁꯤꯜꯂꯒ ꯑꯩꯈꯣꯏꯒꯤ ꯂꯥꯟ ꯁꯣꯛꯅꯔꯕꯁꯨ ꯅꯨꯡꯆꯨꯞ ꯂꯩꯕꯥꯛꯁꯤꯡꯗꯤ ꯍꯥꯟꯅꯗꯒꯤ ꯍꯦꯟꯅ ꯂꯣꯏꯅ ꯃꯥꯏꯊꯤꯕ ꯄꯤꯕ ꯉꯝꯃꯅꯤ ꯆꯨꯝꯃꯤ ꯆꯨꯝꯃꯤ ꯏꯆꯥꯅ ꯍꯥꯏꯕ ꯂꯣꯏꯅ ꯆꯨꯝꯃꯤ ꯃꯥꯏꯊꯤꯕ ꯄꯤꯔꯅꯤ ꯑꯗꯣ ꯐꯔꯦꯁꯦ ꯇꯨꯝꯅꯕ ꯆꯪꯅꯔꯁꯤ ꯍꯣꯏ ꯏꯄꯥꯅꯤꯡꯊꯧ ꯆꯪꯉꯁꯦ ꯑꯁꯨꯝꯅ ꯅꯨꯃꯤꯠ ꯅꯤꯅꯤ ꯍꯨꯝꯅꯤꯒꯤ ꯃꯇꯨꯡ ꯁꯅꯥꯄꯥꯛ ꯂꯩꯕꯥꯛꯀꯤ ꯅꯤꯡꯊꯧ ꯀꯣꯏꯔꯦꯡ ꯑꯗꯨ ꯆꯩꯆꯠ 12ꯗ ꯄꯥꯡꯊꯣꯛꯀꯗꯧꯔꯤꯕ ꯃꯤꯐꯝ ꯑꯗꯨꯗ ꯃꯗꯨꯕꯨ ꯌꯥꯎꯅꯕꯒꯤꯗꯃꯛ ꯂꯩꯕꯥꯛ 5ꯒꯤ ꯅꯤꯡꯊꯧꯁꯤꯡꯗ ꯁꯒꯣꯜ ꯄꯥꯎ ꯄꯤꯕ ꯆꯠꯈꯤꯕ ꯂꯥꯟꯃꯤꯁꯤꯡ ꯑꯗꯨ ꯍꯜꯋꯥꯏꯔꯛꯂꯗꯨꯅ ꯂꯥꯟꯃꯤꯁꯤꯡ ꯑꯗꯨꯒ ꯋꯥꯔꯤ ꯁꯥꯅꯔꯝꯃꯤ ꯂꯥꯟꯃꯤꯁꯤꯡ ꯅꯈꯣꯏ ꯂꯝꯁꯥꯡ ꯂꯥꯛꯄꯒꯤ ꯋꯥꯔꯝꯂꯅꯤ ꯈꯥꯡ ꯂꯥꯛꯑꯣ ꯅꯤꯡꯊꯤꯖꯅ ꯄꯣꯊꯥꯔꯣ ꯂꯥꯛꯑꯣ ꯌꯥꯔꯅꯤ ꯅꯤꯡꯊꯧ ꯑꯁꯨꯝ ꯂꯦꯞꯆꯒꯦꯗ ꯅꯤꯡꯊꯧ ꯑꯩꯒꯤ ꯌꯥꯊꯪꯅꯤꯗꯅ ꯑꯩꯅ ꯐꯝꯃꯣ ꯍꯥꯏꯕꯗꯤ ꯐꯝ ꯂꯥꯛꯑꯣ ꯉꯥꯏꯍꯥꯛ ꯄꯣꯊꯥꯔꯣ ꯂꯥꯛꯑꯣ ꯐꯒꯅꯤ ꯅꯤꯡꯊꯧ ꯄꯣꯊꯥꯖꯔꯒꯦ ꯑꯗꯣ ꯅꯈꯣꯏꯅ ꯄꯥꯎ ꯄꯤꯕ ꯆꯠꯂꯨꯕ ꯂꯩꯕꯥꯛꯁꯤꯡ ꯑꯗꯨꯒꯤ ꯅꯤꯡꯊꯧꯁꯤꯡ ꯑꯗꯣ ꯃꯈꯣꯏ ꯄꯥꯎꯈꯨꯝ ꯀꯔꯝ ꯇꯧ ꯍꯥꯏꯕꯗꯤ ꯐꯖꯅ ꯄꯤꯅꯔꯛꯄ꯭ꯔꯥ ꯍꯥꯏꯕꯗꯣ ꯑꯩꯉꯣꯟꯗ ꯑꯃꯨꯛꯇ ꯇꯥꯛ ꯂꯥꯟꯃꯤꯁꯤꯡ ꯑꯗꯨ ꯃꯥꯅ ꯆꯠꯂꯨꯕ ꯂꯩꯕꯥꯛꯁꯤꯡ ꯑꯗꯨꯒꯤ ꯅꯤꯡꯊꯧꯅ ꯄꯤꯔꯛꯄ ꯄꯥꯎꯈꯨꯝꯁꯤꯡ ꯑꯗꯨ ꯇꯝꯅꯔꯝꯃꯤ ꯑꯗꯨꯕꯨ ꯂꯣꯏꯂꯝ ꯂꯩꯕꯥꯛ ꯑꯃꯗꯤ ꯂꯩꯁꯦꯝꯂꯝ ꯂꯩꯕꯥꯛ ꯑꯅꯤꯗ ꯆꯠꯂꯨꯕ ꯂꯥꯟꯃꯤꯁꯤꯡ ꯑꯗꯨꯗꯤ ꯑꯁꯨꯝꯅ ꯋꯥ ꯇꯝꯅꯔꯛꯂꯝꯃꯤ ꯏꯅꯤꯡꯊꯧ ꯂꯣꯏꯂꯝ ꯂꯩꯕꯥꯛꯀꯤ ꯏꯅꯤꯡꯊꯧ ꯑꯗꯨꯗꯤ ꯅꯤꯡꯊꯤꯖꯅ ꯄꯥꯎꯈꯨꯝ ꯄꯤꯔꯛꯇꯦꯗꯣ ꯑꯁꯨꯝꯅ ꯑꯗꯨꯝ ꯍꯥꯏꯔꯛꯏ ꯀꯥꯟꯅꯗꯕꯗ ꯅꯈꯣꯏꯅ ꯄꯥꯎ ꯄꯤꯕ ꯂꯥꯛꯂꯤꯕ ꯑꯁꯤ ꯋꯥꯅꯕꯅꯤ ꯑꯩ ꯂꯥꯛꯄ ꯌꯥꯏ ꯂꯥꯛꯇꯕ ꯌꯥꯏ ꯍꯥꯏꯅꯁꯨ ꯍꯥꯏꯕꯤꯔꯛꯏꯗꯣ ꯏꯅꯤꯡꯊꯧ ꯑꯗꯨꯒ ꯂꯩꯁꯦꯝꯂꯝ ꯂꯩꯄꯥꯛꯀꯤ ꯅꯤꯡꯊꯧꯗꯤ ꯀꯔꯤ ꯍꯥꯏꯅ ꯄꯥꯎꯈꯨꯝ ꯄꯤꯔꯛꯏ 이닝ꯊꯧ ꯂꯣꯏꯂꯝ ꯂꯩꯕꯥꯛꯀꯤ 이닝ꯊꯧꯅ ꯈꯨꯝꯃꯛꯏꯕ ꯑꯁꯨꯝꯅ ꯂꯩꯁꯦꯝꯂꯝ ꯂꯩꯕꯥꯛꯀꯤ 이닝ꯊꯧꯁꯨ ꯑꯁꯨꯝꯅ ꯈꯨꯝꯃꯛꯏ ꯃꯗꯨꯗ ꯅꯅꯥꯏꯅ ꯋꯥ ꯑꯃ ꯍꯥꯏꯕꯗꯒꯤ ꯂꯥꯛꯂꯒꯦ ꯍꯥꯏꯅ ꯑꯃꯨꯛ ꯍꯥꯏꯕꯤꯔꯛꯏ 이닝ꯊꯧ ꯀꯔꯤ ꯍꯥꯏꯅ ꯍꯥꯏꯗꯣ ꯅꯍꯥꯛꯅ 이닝ꯊꯧꯅ ꯍꯥꯏꯌꯨ ꯍꯥꯏꯕꯗꯨꯃꯛ ꯑꯗꯨꯝ ꯍꯥꯏꯕꯗꯒꯤꯅꯤ ꯑꯣ ꯂꯩꯄꯥꯛ ꯄꯨꯟꯁꯤꯟꯕꯒꯤ ꯋꯥꯐꯝ ꯑꯁꯤ ꯃꯃꯥꯡꯗ ꯌꯥꯗꯦ ꯍꯥꯏꯗꯨꯅ ꯐꯣꯡꯗꯣꯛꯈ꯭ꯔꯕꯁꯨ ꯍꯟꯗꯛꯀꯤ ꯑꯁꯤꯅ ꯑꯔꯣꯏꯕꯅꯤ ꯌꯥꯎꯗꯕ ꯌꯥꯔꯣꯏ ꯀꯔꯤꯒꯨꯝꯕ ꯌꯥꯎꯗꯕ ꯊꯣꯛꯂꯕꯗꯤ ꯌꯥꯝꯅ ꯋꯥꯔꯧꯒꯅꯤ ꯍꯌꯦꯡ ꯌꯦꯛꯅꯕ ꯂꯩꯄꯥꯛꯁꯤꯡꯒ ꯂꯥꯟ ꯇꯧꯔꯛꯄ ꯃꯇꯝꯗ ꯃꯇꯦꯡ ꯄꯥꯡꯉꯣꯏ ꯑꯁꯨꯝꯅ ꯍꯥꯏꯔꯨꯕꯗꯒꯤ ꯌꯥꯎꯕ ꯂꯥꯛꯂꯒꯦ ꯍꯥꯏꯔꯛꯄ ꯁꯣꯏꯗꯅ ꯑꯣꯏꯔꯝꯒꯅꯤ ꯍꯣꯏ 이닝ꯊꯧ ꯏꯛ ꯇꯧꯗꯨꯅ ꯄꯥꯎꯈꯨꯝ ꯄꯤꯔꯛꯄꯅꯤ ꯑꯗꯨꯒꯨꯝꯅ ꯃꯈꯣꯏ ꯌꯥꯅꯤꯡꯗꯕ ꯂꯩꯄꯥꯛ ꯑꯅꯤꯗꯣ ꯁꯣꯏꯗꯅ ꯄꯥꯎ ꯂꯧꯅꯔꯒ ꯂꯥꯛꯇꯤ ꯂꯥꯛꯑꯅꯤ ꯂꯥꯟꯃꯤꯁꯤꯡ 이닝ꯊꯧ ꯅꯅꯥꯏꯁꯨ ꯊꯥꯖꯖꯔꯤꯗꯣ 이닝ꯊꯧ ꯑꯅꯤꯗꯨ ꯂꯥꯛꯅꯤꯡꯗ ꯁꯣꯏꯗꯅ ꯂꯥꯛꯀꯗꯕ ꯃꯥꯜꯂꯤ ꯃꯈꯣꯏ ꯂꯥꯛꯂꯅꯤ ꯑꯗꯨꯗꯤ ꯂꯥꯟꯃꯤꯁꯤꯡ ꯅꯈꯣꯏꯁꯨ ꯄꯣꯊꯥꯖꯔꯨꯔꯣ ꯐꯒꯅꯤ 이닝ꯊꯧ ꯑꯁꯨꯝꯅ ꯂꯥꯟꯃꯤꯁꯤꯡ ꯑꯗꯨ ꯊꯣꯛꯈ꯭ꯔꯕ ꯃꯇꯨꯡ
ꯅꯤꯡꯊꯧ ꯀꯣꯏꯔꯦꯡꯒꯤ ꯃꯆꯥꯅꯨꯄꯤ ꯊꯣꯏꯕꯤꯗꯨ ꯆꯪꯉꯛꯂꯝꯃꯤ. ꯏꯄꯥꯒꯤ ꯅꯥꯛꯇ ꯆꯪꯂꯛꯄꯕꯨ ꯀꯔꯤ ꯍꯥꯏꯅꯤꯡꯕ ꯂꯩꯕꯒꯦꯅꯦ? ꯀꯩꯗꯧꯔꯦ? ꯏꯄꯥ ꯅꯤꯡꯊꯧ, ꯅꯆꯥ ꯍꯌꯦꯡꯁꯤ ꯂꯣꯛꯄꯥꯠꯇ ꯃꯃꯥꯡꯒꯤ ꯃꯇꯧꯒꯨꯝ ꯉꯥ ꯐꯥꯖꯔꯨꯒꯦ. ꯑꯌꯥꯕ ꯄꯤꯕꯤꯌꯨ. ꯏꯆꯥ ꯊꯣꯏꯕꯤ, ꯃꯇꯝ ꯈꯔꯗꯤ ꯐꯥꯔꯨꯈꯤꯅꯨꯗ. ꯍꯧꯖꯤꯛ ꯏꯄꯥ ꯊꯕꯛ ꯌꯥꯝꯅ ꯆꯤꯜ. ꯏꯆꯥꯅ ꯉꯥ ꯐꯥꯕ ꯆꯠꯈ꯭ꯔꯒ ꯀꯔꯤꯒꯨꯝꯕ ꯍꯣꯍꯥ ꯑꯃ ꯍꯥꯏꯔꯛꯄꯗ ꯏꯄꯥ ꯐꯔꯛ ꯌꯥꯝꯅ ꯇꯥꯒꯅꯤ. ꯀꯔꯤꯒꯤ ꯐꯔꯛꯅꯣ ꯏꯄꯥ ꯅꯤꯡꯊꯧ? ꯏꯆꯥ ꯊꯣꯏꯕꯤ, ꯍꯧꯖꯤꯛ ꯑꯩꯈꯣꯏꯒꯤ ꯉꯝꯈꯩ ꯃꯌꯥꯗ ꯌꯦꯛꯅꯕ ꯂꯩꯄꯥꯛꯀꯤ ꯂꯥꯟꯃꯤꯁꯤꯡ ꯀꯛ ꯇꯧꯔꯗꯨꯅ ꯂꯥꯟꯁꯤꯡꯅꯕꯒꯤ ꯇꯠꯇꯅ ꯀꯥꯏꯍꯧꯗꯨꯅ ꯂꯩꯔꯤꯕꯅꯤ. ꯑꯗꯨꯒꯤꯅꯤ ꯀꯔꯤꯒꯨꯝꯕ ꯑꯀꯟꯕ ꯂꯥꯟꯐꯝ ꯑꯃ ꯂꯥꯛꯂꯕꯗꯤ ꯏꯄꯥꯕꯨ ꯆꯠꯇꯨꯅ ꯃꯥꯌꯣꯛꯅꯔꯨꯗꯕ ꯌꯥꯔꯣꯏ. ꯑꯁ, ꯏꯄꯥ ꯅꯤꯡꯊꯧ, ꯐꯔꯛꯇꯤ ꯌꯦꯛꯅꯕ ꯂꯩꯕꯥꯛꯁꯤꯁꯨ. ꯅꯠꯇꯦ, ꯑꯃꯨꯛ ꯂꯦꯞꯂꯨꯔꯕꯗꯥꯏꯅꯦ ꯂꯥꯟ ꯀꯥꯏꯍꯧꯔꯛꯄꯗꯣ. ꯆꯨꯝꯃꯤ ꯏꯆꯥ ꯊꯣꯏꯕꯤ, ꯂꯦꯞꯂꯨꯔꯕꯅꯤ. ꯑꯗꯨꯕꯨ ꯍꯧꯖꯤꯛ ꯅꯨꯃꯤꯠ 4-5 ꯑꯁꯤꯗ ꯃꯈꯣꯏ ꯑꯃꯨꯛ ꯍꯧꯔꯦ. ꯃꯣꯏꯁꯨ ꯂꯥꯟ ꯄꯥꯝꯕ ꯍꯥꯏꯗꯨꯅꯤ.